ꯑꯍꯥꯟꯕꯗ ꯌꯥꯝꯅ ꯃꯔꯨꯑꯣꯏꯕ ꯑꯞꯗꯦꯠ ꯈꯔ ꯊꯝꯖꯒꯦ꯫ ꯁ꯭ꯄꯤꯀꯔꯒ MLA ꯈꯔꯒ ꯋꯥ ꯇꯥꯅꯈ꯭ꯔꯦ꯫ BJP ꯂꯤꯗꯔꯁꯤꯡꯒ ꯀꯨꯀꯤ-ꯖꯣ MLAꯁꯤꯡꯒ ꯎꯅꯒꯗꯧꯔꯤ꯫ ꯍꯧꯈꯤꯕ ꯆꯍꯤꯒꯤ ꯐꯦꯕ꯭ꯔꯨꯋꯥꯔꯤ 9ꯗ ꯆꯤꯐ ꯃꯤꯅꯤꯁꯇꯔ ꯑꯣꯏꯔꯝꯕ ꯅꯣꯡꯊꯣꯝꯕꯝ ꯕꯤꯔꯦꯟꯅ ꯐꯝ ꯊꯥꯗꯣꯛꯈꯤꯕꯗꯒꯤ ꯐꯦꯕ꯭ꯔꯨꯋꯥꯔꯤ 13ꯗꯒꯤ ꯍꯧꯔꯒ ꯃꯅꯤꯄꯨꯔꯤ ꯄ꯭ꯔꯁꯤꯗꯦꯟꯠ ꯔꯨꯜ ꯆꯂꯥꯏꯕ ꯍꯧꯈꯤꯕ ꯃꯇꯝ ꯂꯣꯏꯁꯤꯜꯂꯛꯄꯒ ꯏꯔꯣꯏꯅꯅ ꯃꯅꯤꯄꯨꯔꯗ ꯑꯅꯧꯕ ꯂꯩꯉꯥꯛ ꯑꯃ ꯂꯥꯛꯀꯗ꯭ꯔꯥ ꯍꯥꯏꯅ ꯄꯥꯅꯔꯤꯉꯩ ꯆꯩꯔꯛꯇ ꯃꯅꯤꯄꯨꯔꯤ ꯂꯦꯖꯤꯁꯂꯦꯇꯤꯚ ꯑꯦꯁꯦꯝꯕ꯭ꯂꯤꯒꯤ ꯊꯣꯛꯆꯣꯝ ꯁꯇ꯭ꯌꯕ꯭ꯔꯇꯅ ꯆꯤꯌꯔ ꯂꯧꯗꯨꯅ ꯃꯅꯤꯄꯨꯔꯤ ꯂꯦꯖꯤꯁꯂꯦꯇꯤꯚ ꯑꯦꯁꯦꯝꯕ꯭ꯂꯤꯒꯤ ꯀꯣꯝꯄ꯭ꯂꯦꯛꯁꯇ ꯑꯔꯣꯟꯕ ꯃꯤꯐꯝ ꯄꯥꯡꯊꯣꯛꯇꯨꯅ ꯋꯥ ꯇꯥꯅꯈ꯭ꯔꯦ꯫ BJP ꯂꯨꯆꯤꯡꯕꯁꯤꯡꯅ ꯀꯨꯀꯤ-ꯖꯣ MLAꯁꯤꯡ ꯎꯅꯒꯗꯧꯔꯤ꯫ ꯉꯁꯤ ꯐꯝꯈꯤꯕ ꯃꯤꯐꯝ ꯑꯗꯨꯗ ꯊꯥꯡꯒ ACꯒꯤ MLA ꯇꯣꯡꯕ꯭ꯔꯝ ꯔꯣꯕꯤꯟꯗ꯭ꯔꯣ, ꯃꯌꯥꯡ ꯏꯝꯐꯥꯜ ACꯒꯤ MLA ꯀꯣꯡꯈꯥꯝ ꯔꯣꯕꯤꯟꯗ꯭ꯔꯣ, ꯍꯩꯔꯣꯛ ACꯒꯤ MLA ꯊꯣꯛꯆꯣꯝ ꯔꯥꯙꯦꯁ꯭ꯌꯥꯝ, ꯍꯤꯌꯥꯡꯂꯝ ACꯒꯤ MLA ꯌꯨꯝꯅꯥꯝ ꯔꯥꯙꯦꯁ꯭ꯌꯥꯝ, ꯀꯩꯔꯥꯝ ACꯒꯤ MLA ꯂꯧꯔꯦꯝꯕꯝ ꯔꯥꯃꯦꯁꯣꯔ, ꯋꯥꯡꯖꯤꯡ ꯇꯦꯟꯊꯥ ACꯒꯤ MLA ꯄꯥꯎꯅꯝ ꯕ꯭ꯔꯣꯖꯦꯟ, ꯖꯤꯔꯤꯕꯥꯝ ACꯒꯤ MLA ꯑꯁꯕꯨꯗꯤꯟ ꯑꯃꯗꯤ ꯈꯦꯇ꯭ꯔꯤꯒꯥꯎ ACꯒꯤ MLA Sheikh ꯅꯨꯔꯨꯟ ꯍꯁꯟꯅ ꯁꯔꯨꯛ ꯌꯥꯈꯤ꯫ ꯅ꯭ꯌꯨ ꯗꯤꯜꯂꯤꯒꯤꯗꯃꯛꯇ ꯏꯝꯐꯥꯜ ꯊꯥꯗꯣꯛꯂꯝꯗꯥꯏꯗ MLA ꯇꯣꯡꯕ꯭ꯔꯝ ꯔꯣꯕꯤꯟꯗ꯭ꯔꯣꯅ ꯍꯥꯏ, ꯃꯤꯐꯝ ꯑꯗꯨ ꯉꯁꯤ ꯅꯨꯃꯤꯠ ꯌꯨꯡꯕꯒꯤ ꯃꯇꯝ ꯑꯗꯨꯋꯥꯏꯗ ꯄꯥꯡꯊꯣꯛꯄꯅꯤ꯫ ꯁ꯭ꯄꯤꯀꯔꯅ ꯗꯤꯜꯂꯤꯗ ꯂꯩꯔꯤꯉꯩ ꯏꯟꯗꯤꯌꯥ ꯂꯩꯉꯥꯛꯀꯤ ꯃꯥꯏꯀꯩꯗꯒꯤ ꯀꯔꯤ ꯀꯔꯝꯕ ꯋꯥꯔꯣꯜ ꯍꯥꯏꯔꯛꯄꯒꯦ ꯍꯥꯏꯕꯒꯤ ꯃꯇꯥꯡꯗ MLAꯁꯤꯡꯅ ꯍꯪꯅꯗꯨꯅ ꯋꯥ ꯇꯥꯅꯕꯅꯤ, ꯑꯗꯨꯕꯨ ꯏꯟꯗꯤꯌꯥ ꯂꯩꯉꯥꯛꯀꯤ ꯃꯥꯏꯀꯩꯗꯒꯤ ꯊꯣꯏꯗꯣꯛꯄ ꯋꯥꯐꯝ ꯊꯝꯈꯤꯗꯦ ꯍꯥꯏꯔꯤ꯫ MLAꯁꯤꯡ ꯆꯨꯝꯅꯒꯤ ꯀ꯭ꯂꯣꯖ ꯗꯣꯔ ꯃꯤꯐꯝ ꯄꯥꯡꯊꯣꯛꯄꯅꯤ ꯍꯥꯏꯔꯤ꯫ ꯊꯥ ꯑꯁꯤ 26ꯀꯤ ꯃꯃꯥꯡꯗ ꯃꯅꯤꯄꯨꯔꯒꯤ ꯑꯅꯧꯕ ꯂꯩꯉꯥꯛ ꯑꯃ ꯁꯦꯝꯕ ꯉꯝꯒꯗ꯭ꯔꯥ ꯍꯥꯏꯕ ꯋꯥꯍꯪꯒꯤ ꯄꯥꯎꯈꯨꯝꯗ MLA T ꯔꯣꯕꯤꯟꯗ꯭ꯔꯣꯅ ꯍꯥꯏ, ꯍꯥꯏꯔꯤꯕ ꯋꯥꯐꯝꯁꯤꯡ ꯑꯁꯤ ꯄꯣꯂꯤꯇꯤꯀꯦꯜ ꯁꯔꯀꯜꯒꯤ ꯃꯅꯨꯡꯗ ꯋꯥꯔꯤ ꯁꯥꯅꯕꯗꯤ ꯂꯩ꯫ ꯃꯅꯤꯄꯨꯔꯤ ꯃꯤꯌꯥꯝꯒꯤ ꯌꯥꯏꯐꯅꯕꯒꯤꯗꯃꯛꯇ ꯂꯝꯗꯝ ꯑꯁꯤꯗ ꯑꯅꯧꯕ ꯂꯩꯉꯥꯛ ꯑꯃ ꯂꯥꯛꯄꯁꯤ MLAꯁꯤꯡꯅꯁꯨ ꯑꯦꯛꯁꯄꯦꯛ ꯇꯧꯕ ꯑꯃꯅꯤ꯫ ꯑꯅꯧꯕ ꯂꯩꯉꯥꯛ ꯑꯃ ꯁꯦꯝꯕ ꯃꯇꯝꯗ ꯃꯤꯌꯥꯝꯅꯁꯨ ꯍꯔꯥꯎꯒꯅꯤ ꯍꯥꯏꯕ ꯋꯥꯐꯝ ꯊꯝꯂꯛꯂꯤ꯫ ꯅꯥꯀꯜ ꯑꯃꯔꯣꯝꯗ ꯊꯥꯖꯕ ꯌꯥꯕ ꯄꯥꯎꯒꯤ ꯂꯤꯈꯨꯟ ꯑꯃꯒꯤ ꯃꯇꯨꯡ ꯏꯟꯅ ꯄ꯭ꯔꯁꯤꯗꯦꯟꯠ ꯔꯨꯜ ꯂꯩꯔꯛꯄ ꯆꯍꯤ ꯑꯃ ꯐꯥꯗ꯭ꯔꯤꯉꯩ ꯃꯃꯥꯡꯗ ꯂꯩꯉꯥꯛ ꯁꯦꯝꯕ ꯌꯥꯕꯒꯤ ꯐꯤꯕꯝ ꯂꯩ꯫ ꯂꯣꯏꯅꯅ BJPꯒꯤ ꯅꯦꯁꯅꯦꯜ ꯂꯤꯗꯔ ꯑꯃꯗꯤ ꯀꯨꯀꯤ-ꯖꯣ MLAꯁꯤꯡꯅ ꯍꯌꯦꯡ ꯅ꯭ꯌꯨ ꯗꯤꯜꯂꯤꯗ ꯎꯅꯒꯗꯧꯔꯤ ꯍꯥꯏꯔꯤ꯫ ꯃꯐꯝ ꯃꯉꯥꯒꯤ ꯑꯦꯔꯤꯌꯥꯗ ꯄꯨꯡ 48 ꯆꯨꯞꯅ ꯆꯠꯊꯒꯗꯕ ꯀꯣꯝꯕꯤꯡ ꯑꯣꯄꯔꯦꯁꯟ ꯍꯧꯈ꯭ꯔꯦ꯫ ꯀꯛꯆꯤꯡ ꯗꯤꯁꯇ꯭ꯔꯤꯛ ꯄꯨꯂꯤꯁꯅ ꯇꯣꯉꯥꯟ ꯇꯣꯉꯥꯟꯕ ꯁꯦꯟꯇ꯭ꯔꯦꯜ ꯐꯣꯔꯁꯁꯤꯡ ꯈꯨꯠꯁꯝꯅꯗꯨꯅ ꯗꯤꯁꯇ꯭ꯔꯤꯛ ꯑꯁꯤꯒꯤ ꯀꯩꯔꯥꯎ, ꯍꯤꯌꯥꯡꯂꯝ, ꯋꯥꯕꯒꯥꯏ, ꯁꯦꯛꯃꯥꯏꯖꯤꯡ ꯑꯃꯗꯤ ꯐꯒꯥꯛꯆꯥꯎꯒꯤ ꯑꯦꯔꯤꯌꯥꯗ ꯄꯨꯡ 48 ꯆꯨꯞꯅ ꯆꯠꯊꯒꯗꯕ ꯑꯆꯧꯕ ꯀꯝꯕꯤꯡ ꯑꯣꯄꯔꯦꯁꯟ ꯑꯃ ꯉꯁꯤꯗꯒꯤ ꯍꯧꯈ꯭ꯔꯦ꯫ ꯑꯣꯄꯔꯦꯁꯟ ꯑꯁꯤꯗ ꯀꯛꯆꯤꯡ ꯗꯤꯁꯇ꯭ꯔꯤꯛ ꯄꯨꯂꯤꯁ, ꯑꯁꯥꯝ ꯔꯥꯏꯐꯜꯁꯀꯤ 23 ꯑꯃꯁꯨꯡ 46ꯁꯨꯕ ꯕꯇꯥꯂꯤꯌꯟꯒꯤ ꯄꯥꯔꯁꯣꯅꯦꯜꯁꯤꯡ, ꯏꯟꯗꯤꯌꯟ ꯑꯥꯔꯃꯤꯒꯤ ꯁ꯭ꯄꯦꯁꯦꯜ ꯄꯦꯔꯥ ꯀꯃꯥꯟꯗꯣꯁꯤꯡꯅ ꯁꯔꯨꯛ ꯌꯥꯔꯤ꯫ ꯉꯁꯤ ꯑꯍꯧꯕ ꯅꯨꯃꯤꯠꯇ ꯍꯤꯌꯥꯡꯂꯝ ꯀꯩꯔꯛ ꯑꯃꯗꯤ ꯋꯥꯕꯒꯥꯏꯒꯤ ꯑꯀꯣꯏꯕꯗ ꯂꯩꯕ ꯄꯥꯠꯁꯤꯡꯗ ꯗ꯭ꯔꯣꯟ ꯐꯥꯎꯕ ꯁꯤꯖꯤꯟꯅꯗꯨꯅ ꯊꯤ ꯍꯨꯝꯕꯒꯤ ꯊꯕꯛ ꯆꯠꯊꯈꯤ꯫ ꯑꯣꯄꯔꯦꯁꯟ ꯑꯁꯤꯅ ꯆꯤꯡꯅꯕ ꯃꯐꯝ ꯀꯌꯥꯗꯁꯨ ꯆꯪꯗꯨꯅ ꯊꯤ ꯍꯨꯝꯕꯒꯤ ꯊꯕꯛ ꯆꯠꯊꯕ ꯍꯧꯈ꯭ꯔꯦ꯫ ꯉꯁꯤ ꯅꯨꯃꯤꯗꯥꯡ ꯌꯥꯎꯅ ꯍꯌꯦꯡ ꯐꯥꯎꯕꯗ ꯂꯦꯞꯇꯅ ꯆꯠꯊꯈꯤꯒꯅꯤ ꯍꯥꯏꯔꯤ꯫ ꯑꯗꯨꯝ ꯑꯣꯏꯅꯃꯛ, ꯉꯁꯤ ꯅꯨꯃꯤꯗꯥꯡ ꯐꯥꯎꯕꯗꯗꯤ ꯑꯣꯄꯔꯦꯁꯟ ꯑꯁꯤꯒꯤ ꯃꯅꯨꯡ ꯆꯟꯅ ꯃꯤꯐꯥ ꯃꯤꯄꯨꯟ ꯑꯃꯁꯨꯡ ꯈꯨꯠꯁꯨ ꯈꯨꯠꯂꯥꯏꯁꯤꯡ ꯐꯥꯒꯠꯄꯒꯤ ꯄꯥꯎ ꯂꯩꯈꯤꯗꯦ꯫ ꯅꯥꯒꯥ ꯈꯨꯜꯒꯤ ꯃꯦꯃꯣꯔꯤꯌꯦꯜ ꯁ꯭ꯇꯣꯟꯗ ꯀꯨꯀꯤꯂꯦꯟ ꯊꯥꯖꯤꯜꯂꯝꯂꯦ꯫ ꯀꯨꯀꯤ ꯈꯨꯠꯂꯥꯏ ꯄꯥꯏꯕꯁꯤꯡꯅ ꯅꯥꯒꯥꯁꯤꯡꯕꯨ ꯁꯦꯀ꯭ꯌꯨꯔꯤꯇꯤ ꯐꯣꯔꯁꯀꯤ ꯃꯃꯥꯡꯗ ꯀꯤꯍꯜꯂꯛꯈ꯭ꯔꯦ꯫ ꯀꯥꯡꯄꯣꯛꯄꯤ ꯗꯤꯁꯇ꯭ꯔꯤꯛꯀꯤ ꯏꯔꯦꯡ ꯅꯥꯒꯥ ꯚꯤꯂꯦꯖꯀꯤ ꯒꯦꯠ ꯋꯦꯇꯤꯡ ꯁꯦꯗ ꯈꯨꯜꯒꯤ ꯄꯣꯠꯂꯝ ꯀꯌꯥ ꯉꯔꯥꯡ ꯑꯍꯤꯡ ꯁꯛꯈꯪꯗꯕꯁꯤꯡꯅ ꯑꯃꯥꯡ ꯑꯇꯥ ꯊꯣꯛꯍꯜꯂꯝꯕꯒꯤ ꯃꯊꯛꯇ ꯁ꯭ꯀꯨꯜ ꯑꯁꯤꯒꯤ ꯃꯦꯃꯣꯔꯤꯌꯦꯜ ꯁ꯭ꯇꯣꯟꯗ ꯀꯨꯀꯤꯂꯦꯟ ꯁ꯭ꯇꯦ ꯑꯋꯦ ꯍꯥꯏꯅ ꯏꯁꯤꯟꯗꯨꯅ ꯊꯝꯖꯤꯜꯂꯝꯂꯦ꯫ ꯊꯧꯑꯣꯡ ꯑꯁꯤꯒꯤ ꯃꯥꯌꯣꯛꯇ ꯉꯁꯤ ꯈꯨꯜ ꯑꯁꯤꯕꯨ ꯐꯥꯎꯗꯨꯅ ꯆꯠꯂꯤꯕ ꯀꯥꯡꯄꯣꯛꯄꯤ ꯆꯨꯔꯥꯆꯥꯟꯄꯨꯔ ꯇꯥꯕ ꯂꯝꯕꯤ ꯊꯤꯡꯗꯨꯅ ꯈꯣꯡꯖꯪ ꯆꯪꯁꯤꯟꯈ꯭ꯔꯦ꯫ ꯒꯥꯔꯤ ꯑꯃꯠꯇ ꯆꯪꯍꯟꯈꯤꯗ꯭ꯔꯦ꯫ ꯂꯝꯕꯤ ꯊꯤꯡꯂꯨꯕꯁꯤꯡ ꯁꯦꯀ꯭ꯌꯨꯔꯤꯇꯤ ꯐꯣꯔꯁ ꯃꯃꯥꯡꯃꯛꯇꯗ ꯀꯨꯀꯤ ꯈꯨꯠꯂꯥꯏ ꯄꯥꯏꯕꯁꯤꯡꯅ ꯅꯥꯒꯥꯁꯤꯡꯕꯨ ꯀꯤꯍꯟ ꯈꯪꯍꯟꯈ꯭ꯔꯦ꯫ ꯍꯧꯈꯤꯕ ꯃꯇꯝ ꯈꯔꯒꯤ ꯃꯃꯥꯡꯗꯒꯤ ꯅꯥꯒꯥ ꯐꯨꯔꯨꯞꯀꯤ ꯂꯥꯜꯍꯧꯕꯁꯤꯡ ꯑꯃꯗꯤ ꯀꯨꯀꯤꯁꯤꯡꯒꯤ ꯃꯔꯛꯇ ꯇꯣꯉꯥꯟ ꯇꯣꯉꯥꯟꯕ ꯊꯧꯗꯣꯛ ꯊꯣꯛꯈ꯭ꯔꯕ ꯃꯇꯨꯡ ꯊꯧꯗꯣꯛ ꯑꯁꯤ ꯊꯣꯛꯈꯤꯕꯅꯤ꯫ ꯂꯣꯏꯅꯅ ꯅꯥꯒꯥꯁꯤꯡꯒꯤ ꯂꯝꯗ ꯎꯃꯪ ꯀꯣꯛꯊꯣꯛꯂꯒ ꯄꯣꯄꯤ ꯊꯥꯕ, ꯁꯨꯒꯤ ꯀꯦꯝꯞ ꯍꯥꯡꯕ ꯑꯃꯗꯤ ꯎꯃꯪ ꯀꯣꯛꯊꯣꯛꯇꯨꯅ ꯑꯅꯧꯕ ꯂꯝꯕꯤ ꯁꯦꯝꯖꯤꯜꯂꯛꯄꯅꯆꯤꯡꯕ ꯑꯃꯠꯇ ꯇꯧꯕ ꯌꯥꯔꯣꯏ ꯍꯥꯏꯕꯒꯤ ꯋꯥꯍꯧ ꯀꯌꯥꯁꯨ ꯊꯣꯛꯈꯤꯕ ꯂꯩꯈ꯭ꯔꯦ꯫ ꯃꯗꯨꯒꯤ ꯃꯇꯨꯡ ꯇꯥꯔꯛꯄ ꯑꯣꯏꯅ ꯏꯔꯦꯡ ꯅꯥꯒꯥ ꯈꯨꯜꯒꯤ ꯃꯦꯃꯣꯔꯤꯌꯦꯜ ꯁ꯭ꯇꯣꯟꯗ ꯀꯨꯀꯤꯂꯦꯟ ꯑꯃꯗꯤ ꯁ꯭ꯇꯦ ꯑꯋꯦ ꯏꯁꯤꯟꯗꯨꯅ ꯊꯝꯂꯝꯂꯤ꯫ ꯄ꯭ꯔꯦꯁꯅ ꯐꯪꯕ ꯄꯥꯎꯒꯤ ꯃꯇꯨꯡ ꯏꯟꯅ ꯊꯧꯑꯣꯡ ꯑꯁꯤꯕꯨ ꯌꯥꯅꯤꯡꯗꯕ ꯑꯣꯏꯅ ꯏꯔꯦꯡ ꯈꯨꯜꯒꯤ ꯈꯨꯟꯖꯥꯁꯤꯡꯅ ꯉꯁꯤ ꯑꯌꯨꯛ ꯄꯨꯡ 10 ꯔꯣꯝ ꯇꯥꯔꯛꯄ ꯑꯗꯨꯋꯥꯏꯗ ꯈꯨꯜ ꯑꯁꯤ ꯐꯥꯎꯗꯨꯅ ꯆꯠꯂꯤꯕ ꯏꯔꯦꯡ ꯔꯣꯗ ꯊꯤꯡꯗꯨꯅ ꯈꯣꯡꯖꯪ ꯆꯪꯁꯤꯟꯈꯤ꯫ ꯅꯨꯡꯊꯤꯜ ꯄꯨꯡ 1:30 ꯔꯣꯝ ꯇꯥꯔꯛꯄ ꯑꯗꯨꯋꯥꯏꯗ ꯃꯁꯥꯅ ꯃꯁꯥꯕꯨ ꯇꯥꯏꯒꯔ ꯀꯧꯕ KNFPꯒꯤ ꯂꯨꯆꯤꯡꯕꯅꯤ ꯍꯥꯏꯖꯕ ꯃꯤꯑꯣꯏ ꯑꯃ ꯏꯔꯦꯡ ꯅꯥꯒꯥ ꯈꯨꯜꯒꯤ ꯆꯤꯌꯔꯃꯦꯟꯗ ꯄꯥꯎ ꯐꯥꯎꯔꯛꯇꯨꯅ ꯂꯝꯕꯤ ꯊꯤꯡꯂꯤꯕ ꯈꯨꯗꯛꯇ ꯍꯟꯗꯣꯛꯇ꯭ꯔꯕꯗꯤ ꯅꯥꯒꯥꯁꯤꯡꯒꯤ ꯃꯊꯛꯇ ꯈꯨꯠ ꯊꯥꯔꯒꯅꯤ ꯍꯥꯏꯅ ꯀꯤꯍꯜꯂꯛꯈꯤ ꯍꯥꯏꯔꯤ꯫ ꯃꯗꯨꯒꯤ ꯃꯇꯨꯡ ꯅꯨꯡꯊꯤꯜ ꯄꯨꯡ 2 ꯔꯣꯝ ꯇꯥꯔꯛꯄꯗ ꯈꯨꯠꯂꯥꯏ ꯃꯇꯤꯛ ꯆꯥꯅ ꯄꯥꯏꯕ ꯀꯦꯗꯔ 30 ꯔꯣꯝ ꯂꯥꯛꯇꯨꯅ ꯈꯣꯡꯖꯪ ꯆꯪꯁꯤꯜꯂꯤꯕ ꯃꯤꯑꯣꯏꯁꯤꯡꯗ ꯈꯨꯗꯛꯇ ꯇꯣꯛꯅꯕ ꯑꯀꯟꯕ ꯋꯥꯔꯅꯤꯡ ꯇꯧꯔꯛꯈꯤ꯫ ꯃꯇꯝꯗꯨꯗ CRPFꯀꯤ ꯄꯥꯔꯁꯣꯅꯦꯜ ꯀꯌꯥ ꯑꯃꯗꯤ ꯃꯅꯤꯄꯨꯔꯤ ꯄꯨꯂꯤꯁꯀꯤ ꯄꯥꯔꯁꯣꯅꯦꯜ ꯂꯩꯔꯕꯁꯨ ꯃꯈꯣꯏꯒꯤ ꯃꯊꯛꯇ ꯑꯦꯛꯁꯟ ꯑꯃꯠꯇ ꯂꯧꯈꯠꯇꯅ ꯌꯦꯡꯂꯒ ꯂꯩꯍꯧꯈꯤ꯫ ꯍꯥꯏꯔꯤꯕ ꯚꯤꯗꯤꯑꯣ ꯑꯁꯤꯃꯛ ꯁꯣꯁꯤꯌꯦꯜ ꯃꯤꯗꯤꯌꯥꯒꯤ ꯄ꯭ꯂꯦꯠꯐꯣꯔꯝ ꯑꯣꯏꯔꯤꯕ ꯐꯦꯁꯕꯨꯛꯇ ꯚꯥꯏꯔꯦꯜ ꯑꯣꯏꯔꯦ꯫ ꯑꯁꯨꯝꯅ ꯁꯦꯀ꯭ꯌꯨꯔꯤꯇꯤ ꯄꯥꯔꯁꯣꯅꯦꯜꯁꯤꯡꯒꯤ ꯃꯃꯥꯡꯗ ꯐꯥꯎꯕ ꯃꯤꯆꯝ ꯃꯤꯌꯥꯝꯗ ꯁꯨꯗ ꯂꯩꯔꯤꯕ ꯀꯨꯀꯤ ꯈꯨꯠꯂꯥꯏ ꯄꯥꯏꯕꯁꯤꯡꯅ ꯐꯣꯡꯅ ꯊꯣꯔꯛꯇꯨꯅ ꯀꯤꯍꯜꯂꯝꯕꯒꯤ ꯊꯧꯑꯣꯡ ꯑꯗꯨ ꯏꯔꯦꯡ ꯅꯥꯒꯥ ꯈꯨꯜꯒꯤ ꯈꯨꯟꯖꯥꯁꯤꯡꯅ ꯄꯦꯟꯗꯕ ꯐꯣꯡꯗꯣꯔꯛꯂꯤ꯫ ꯑꯁꯤꯒꯨꯝꯕ ꯏꯪꯅ ꯆꯤꯛꯅ ꯂꯩꯕ ꯈꯨꯜꯗ ꯀꯨꯀꯤ ꯈꯨꯠꯂꯥꯏ ꯄꯥꯏꯕꯁꯤꯡꯅ ꯂꯥꯛꯂꯒ ꯆꯠꯊꯔꯝꯂꯤꯕ ꯀꯥ ꯍꯦꯟꯕ ꯊꯧꯑꯣꯡ ꯑꯗꯨꯗ ꯆꯦꯟꯅꯕ ꯈꯨꯗꯤꯡꯃꯛ ꯆꯩꯔꯥꯛ ꯄꯤꯕꯤꯌꯨ, ꯈꯨꯜ ꯑꯁꯤꯒꯤ ꯃꯤꯌꯥꯝꯕꯨ ꯉꯥꯛ ꯁꯦꯟꯅꯕ ꯁꯦꯀ꯭ꯌꯨꯔꯤꯇꯤ ꯐꯣꯔꯁ ꯊꯝꯕꯤꯌꯨ ꯍꯥꯏꯅ ꯂꯩꯉꯥꯛꯀꯤ ꯄꯨꯛꯅꯤꯡ ꯆꯤꯡꯁꯤꯜꯂꯛꯈ꯭ꯔꯦ꯫ ꯄꯝꯗ ꯕꯣꯝ ꯄꯣꯈꯥꯏꯍꯟꯕꯗ ꯆꯦꯟꯅꯕ ꯑꯃ ꯐꯥꯔꯦ, ꯂꯩꯉꯥꯛꯀ ꯋꯥꯔꯤ ꯁꯥꯟꯅꯕꯗ ꯂꯩꯈꯥꯏ ꯇꯥꯈꯤꯗ꯭ꯔꯦ, ꯉꯁꯤꯁꯨ ꯁꯥꯟꯅꯒꯗꯧꯔꯤ꯫ ꯑꯣꯏꯜ ꯄꯝꯗ ꯕꯣꯝ ꯂꯪꯁꯤꯟꯕꯒꯤ ꯊꯤꯖꯤꯟꯗꯨꯅ ꯉꯁꯤ ꯐꯥꯎꯕ ꯂꯩꯔꯛꯂꯤ꯫ ꯉꯁꯤ ꯃꯅꯤꯄꯨꯔꯒꯤ Chief Secretary, Commissioner, Home, Consumer Affairs, Food and Public Distribution, CF&PD-ꯒꯤ secretary, director ꯌꯥꯎꯅ ꯃꯅꯤꯄꯨꯔꯤ ꯄꯦꯇ꯭ꯔꯣꯂꯤꯌꯝ ꯗꯤꯂꯔꯁ ꯐ꯭ꯔꯦꯇꯔꯅꯤꯇꯤꯒꯤ ꯃꯤꯍꯨꯠꯁꯤꯡꯒ ꯉꯁꯤ ꯅꯨꯡꯊꯤꯜ ꯄꯨꯡ 1:30 ꯇꯥꯕ ꯑꯗꯨꯋꯥꯏꯗ ꯑꯣꯜ ꯁꯦꯀ꯭ꯔꯦꯇꯔꯤꯌꯦꯠꯇ ꯋꯥꯔꯤ ꯁꯥꯟꯅꯕꯗ ꯂꯩꯈꯥꯏ ꯇꯥꯕ ꯉꯝꯈꯤꯗ꯭ꯔꯦ꯫ ꯍꯌꯦꯡꯁꯨ ꯑꯌꯨꯛ ꯑꯉꯟꯕꯗ ꯑꯃꯨꯛ ꯀꯃꯤꯁꯅꯔ ꯍꯣꯝꯒ ꯋꯥꯔꯤ ꯁꯥꯟꯅꯔꯕ ꯌꯥꯔꯤ꯫ ꯑꯣꯏꯜ ꯄꯝꯗ ꯕꯣꯝ ꯂꯪꯁꯤꯟꯕꯒꯤ ꯊꯧꯗꯣꯛꯇ ꯆꯦꯟꯅꯕ ꯃꯤꯑꯣꯏ ꯑꯃ ꯉꯔꯥꯡ ꯅꯨꯡꯊꯤꯜ ꯄꯨꯡ 4ꯔꯣꯝ ꯇꯥꯔꯛꯄꯗ ꯀꯛꯆꯤꯡ ꯀꯃꯥꯟꯗꯣ ꯌꯨꯅꯤꯠ ꯑꯃꯁꯨꯡ 46ꯁꯨꯕ ꯑꯁꯥꯝ ꯔꯥꯏꯐꯜꯁꯀꯤ ꯀꯝꯕꯥꯏꯟ ꯐꯣꯔꯁꯀꯤ ꯇꯤꯝ ꯑꯃꯅ ꯐꯥꯒꯠꯄ ꯉꯝꯈ꯭ꯔꯦ꯫ ꯐꯥꯒꯠꯂꯕ ꯃꯤꯑꯣꯏ ꯑꯗꯨ KYKLꯒꯤ ꯀꯦꯗꯔ ꯑꯃꯅꯤ ꯍꯥꯏꯅ ꯄꯨꯂꯤꯁꯇꯒꯤ ꯐꯪꯕ ꯄꯥꯎꯅ ꯍꯥꯏꯔꯤ꯫ ꯄꯥꯎ ꯑꯁꯤꯅ ꯃꯈꯥ ꯇꯥꯅ ꯍꯥꯏ, ꯐꯥꯒꯠꯂꯕ ꯃꯤꯑꯣꯏ ꯑꯁꯤ ꯖꯅꯨꯋꯥꯔꯤ 8ꯗ ꯕꯤꯁꯅꯨꯄꯨꯔ ꯗꯤꯁꯇ꯭ꯔꯤꯛꯀꯤ ꯃꯣꯏꯔꯥꯡ ꯊꯥꯅꯥ ꯂꯩꯀꯥꯏꯗ ꯂꯩꯕ ꯏꯂꯤꯗꯥꯁ ꯐꯨꯌꯦꯜ ꯁ꯭ꯇꯦꯁꯟꯗ ꯕꯣꯝ ꯂꯪꯁꯤꯟꯕꯒꯤ ꯊꯧꯗꯣꯛꯇ ꯆꯦꯟꯅꯕꯅꯤ꯫ ꯐꯥꯔꯕ ꯃꯤꯑꯣꯏ ꯑꯗꯨꯒꯤ ꯃꯃꯤꯡ ꯍꯤꯖꯝ ꯃꯅꯤꯆꯟꯗ꯭ꯔ, ꯆꯍꯤ 35, ꯑꯄꯣꯛꯄ ꯂꯩꯈꯤꯗ꯭ꯔꯕ H ꯄꯟꯆꯃꯅꯤꯅꯤ꯫ ꯃꯍꯥꯛ ꯀꯛꯆꯤꯡ ꯗꯤꯁꯇ꯭ꯔꯤꯛ ꯋꯥꯏꯈꯣꯝ ꯆꯤꯡꯗꯣꯡ ꯂꯩꯀꯥꯏꯗꯒꯤꯅꯤ꯫ ꯐꯥꯔꯕ ꯃꯤꯑꯣꯏ ꯑꯁꯤꯗ ꯋꯥꯍꯪ ꯄꯥꯎꯍꯪ ꯆꯠꯊꯕꯗ ꯃꯍꯥꯛ ꯍꯥꯟꯅ KCP ꯇꯥꯏꯕꯪꯉꯥꯟꯕ ꯒ꯭ꯔꯨꯞꯀꯤ ꯃꯦꯝꯕꯔ ꯑꯃ ꯑꯣꯏꯅ ꯐꯥꯔꯨꯔꯦ꯫ ꯃꯗꯨꯒꯤ ꯃꯇꯨꯡ ꯕꯦꯜꯗ ꯊꯣꯛꯂꯛꯂꯕ ꯋꯥꯉꯨ ꯃꯅꯤꯡ ꯁꯕꯜꯗꯒꯤ ꯏꯅꯥꯎꯕꯤ ꯀꯧꯕ ꯑꯃꯒꯤ ꯈꯨꯠꯊꯥꯡꯗ ꯀꯨꯝꯖꯥ 2025ꯀꯤ ꯅꯕꯦꯝꯕꯔ ꯊꯥꯗ KYKLꯗ ꯌꯥꯎꯔꯛꯈꯤꯕꯅꯤ꯫ ꯃꯅꯤꯄꯨꯔꯤ ꯄꯦꯇ꯭ꯔꯣꯂꯤꯌꯝ ꯗꯤꯂꯔꯁ ꯐ꯭ꯔꯦꯇꯔꯅꯤꯇꯤꯒꯤ ꯃꯆꯤꯟ ꯆꯠꯄ ꯃꯤꯑꯣꯏ ꯑꯃꯅ ꯄꯥꯎꯆꯦ ꯑꯁꯤꯗ ꯍꯥꯏ, ꯉꯁꯤ ꯂꯩꯉꯥꯛꯀ ꯋꯥꯔꯤ ꯁꯥꯟꯅꯕ ꯃꯇꯝꯗ ꯃꯅꯤꯄꯨꯔꯤ ꯄꯦꯇ꯭ꯔꯣꯂꯤꯌꯝ ꯗꯤꯂꯔꯁꯀꯤ ꯐ꯭ꯔꯦꯇꯔꯅꯤꯇꯤꯒꯤ ꯃꯥꯏꯀꯩꯗꯒꯤ ꯊꯝꯈꯤꯕ ꯗꯤꯃꯥꯟꯁꯤꯡ ꯐꯨꯜꯐꯤꯜ ꯇꯧꯕ ꯉꯝꯗꯕꯗꯒꯤ ꯂꯩꯈꯥꯏ ꯇꯥꯕ ꯉꯝꯈꯤꯗ꯭ꯔꯦ꯫ ꯋꯥꯔꯤ ꯁꯥꯟꯅꯈꯤꯕ ꯑꯗꯨꯗ ꯂꯩꯉꯥꯛꯀꯤ ꯃꯥꯏꯀꯩꯗꯒꯤ ꯍꯧꯖꯤꯛ ꯍꯧꯖꯤꯛ ꯄꯝꯁꯤꯡ ꯊꯣꯡ ꯂꯣꯟꯗꯨꯅ ꯂꯩꯔꯤꯕ ꯑꯁꯤꯒꯤ ꯊꯧꯋꯥ ꯁꯥꯗꯕꯒꯤ ꯃꯃꯤ ꯇꯥꯏ꯫ ꯂꯩꯔꯤꯕ ꯏꯁꯨ ꯑꯁꯤ ꯋꯥꯔꯣꯏꯁꯤꯟ ꯑꯃ ꯄꯨꯔꯛꯅꯕꯒꯤ ꯃꯍꯨꯠ ꯀꯣꯏꯊꯣꯛꯇꯨꯅ ꯑꯗꯨꯃꯛ ꯂꯩꯔꯦ꯫ ꯃꯈꯣꯏꯒꯤ ꯃꯥꯏꯀꯩꯗꯒꯤ ꯄꯝ ꯂꯣꯟꯗꯨꯅ ꯂꯩꯔꯤꯕ ꯑꯁꯤ ꯍꯥꯡꯅꯕ ꯊꯧꯔꯥꯡ ꯇꯧꯔꯦ ꯍꯥꯏꯕ ꯋꯥꯐꯝ ꯂꯩꯇꯦ꯫ ꯇꯁꯦꯡꯅ ꯍꯥꯏꯔꯕꯗ ꯂꯩꯉꯥꯛꯀꯤ ꯂꯧꯈꯠꯂꯛꯂꯤꯕ ꯈꯣꯡꯊꯥꯡ ꯑꯁꯤ ꯀꯌꯥ ꯑꯄꯦꯟꯕ ꯑꯣꯏꯗꯦ꯫ ꯗꯤꯂꯔꯁꯀꯤ ꯃꯥꯏꯀꯩꯗꯒꯤꯗꯤ ꯂꯩꯉꯥꯛꯅꯁꯨ ꯇꯥꯜꯂꯤꯕ ꯗꯤꯃꯥꯟꯁꯤꯡ ꯑꯁꯤ ꯊꯕꯛꯇ ꯑꯣꯟꯊꯣꯛꯅꯕ ꯍꯦꯛ ꯍꯥꯏꯔꯛꯄꯒ ꯈꯨꯗꯛꯇꯒꯤ ꯄꯝꯁꯤꯡ ꯊꯣꯡ ꯍꯥꯡꯅꯕꯒꯤ ꯊꯧꯔꯥꯡ ꯇꯧꯗꯨꯅ ꯂꯩꯔꯕꯅꯤ꯫ ꯍꯌꯦꯡ ꯀꯃꯤꯁꯅꯔ ꯍꯣꯝꯒ ꯋꯥꯔꯤ ꯁꯥꯟꯅꯒꯗꯧꯔꯤꯕ ꯑꯁꯤꯗ ꯄꯝ ꯊꯣꯡ ꯊꯤꯡꯕꯒꯤ ꯃꯇꯥꯡ ꯑꯁꯤ ꯁꯨꯡꯁꯣꯏ ꯁꯣꯏꯗꯅ ꯋꯥꯔꯣꯏꯁꯤꯟ ꯑꯃ ꯄꯨꯔꯛꯅꯕ ꯍꯣꯠꯅꯒꯅꯤ꯫ ꯇꯁꯦꯡꯅ ꯍꯥꯏꯔꯕꯗ ꯂꯩꯉꯥꯛꯀꯤ ꯃꯥꯏꯀꯩꯗꯒꯤ ꯈꯣꯡꯊꯥꯡ ꯂꯧꯈꯠꯂꯛꯄ ꯃꯇꯝꯗ ꯑꯗꯨꯃꯛ ꯌꯥꯔꯕꯅꯤ꯫ ꯄꯝꯗ ꯊꯕꯛ ꯁꯨꯗꯨꯅ ꯂꯩꯔꯤꯕ ꯑꯦꯝꯄ꯭ꯂꯣꯌꯤꯁꯤꯡꯕꯨ ꯉꯥꯛꯄꯤ ꯁꯦꯟꯕꯤꯅꯕ ꯑꯃꯗꯤ ꯀꯔꯤꯒꯨꯝꯕ ꯊꯧꯗꯣꯛ ꯑꯃ ꯊꯣꯔꯛꯄ ꯃꯇꯝꯗ ꯂꯩꯉꯥꯛꯅ ꯉꯥꯛꯂꯧ ꯑꯣꯏꯕꯤꯌꯨ꯫ ꯃꯍꯥꯛꯅ ꯃꯈꯥ ꯇꯥꯅ ꯍꯥꯏ, ꯄꯝꯁꯤꯡ ꯊꯣꯡ ꯂꯣꯟꯁꯤꯟꯈꯤꯕ ꯑꯁꯤꯅ ꯃꯤꯌꯥꯝ ꯈꯝ ꯊꯦꯡꯅ ꯋꯥꯅꯔꯦ ꯍꯥꯏꯕ ꯈꯪꯗꯅ ꯅꯠꯇꯦ꯫ ꯄꯝꯗ ꯊꯕꯛ ꯁꯨꯕ ꯑꯦꯝꯄ꯭ꯂꯣꯌꯤ ꯀꯌꯥ ꯂꯩꯔꯤꯕ ꯑꯁꯤ ꯁꯦꯐꯇꯤ ꯃꯤꯖꯔ ꯄꯥꯏꯈꯠꯄꯤꯕ ꯑꯃꯗꯤ ꯑꯋꯥ ꯑꯅꯥ ꯇꯥꯔꯕ ꯃꯇꯝꯗ ꯂꯩꯉꯥꯛꯅ ꯃꯇꯦꯡ ꯄꯥꯡꯍꯟꯅꯤꯡꯕ ꯄꯝꯁꯤꯡ ꯊꯣꯡ ꯂꯣꯟꯁꯤꯟꯈꯤꯕ ꯑꯁꯤꯅ ꯑꯋꯥꯕ ꯂꯩꯔꯤꯕ ꯑꯁꯤ ꯂꯩꯉꯥꯛꯀꯤ ꯑꯆꯧ ꯑꯁꯥꯡꯁꯤꯡꯗ ꯅꯠꯇꯦ, ꯂꯝꯗꯝ ꯑꯁꯤꯒꯤ ꯃꯤꯆꯝ ꯃꯤꯌꯥꯝ ꯅꯣꯡꯃꯒꯤ ꯆꯔꯥ ꯇꯥꯜꯂꯤꯕꯁꯤꯡꯗ ꯍꯛꯊꯦꯡꯅꯅ ꯆꯥꯎꯅ ꯑꯋꯥꯕ ꯄꯤ ꯍꯥꯏꯕꯁꯤ ꯈꯪꯏ꯫ ꯃꯔꯝ ꯑꯗꯨꯅ ꯍꯧꯖꯤꯛ ꯆꯪꯁꯤꯜꯂꯤꯕ ꯈꯣꯡꯖꯪ ꯑꯁꯤꯗ ꯂꯩꯕꯥꯛ ꯃꯤꯌꯥꯝꯅ ꯗꯤꯂꯔꯁꯤꯡꯅ ꯂꯥꯟꯅ ꯎꯕꯁꯨ ꯇꯧꯕꯤꯒꯅꯨ꯫ ꯄꯝ ꯍꯥꯡꯉꯨ ꯍꯥꯏꯅ ꯗꯤꯂꯔꯁꯤꯡꯗ ꯄ꯭ꯔꯦꯁꯔ ꯄꯤꯕꯒꯤ ꯃꯍꯨꯠꯇ ꯂꯩꯉꯥꯛꯇ ꯑꯣꯏꯅ ꯑꯀꯟꯕ ꯄ꯭ꯔꯦꯁꯔ ꯄꯤꯍꯟꯅꯤꯡꯏ꯫ ꯍꯧꯖꯤꯛ ꯍꯧꯖꯤꯛ ꯂꯝꯕꯤ ꯃꯇꯥꯏꯗ ꯂꯨꯒꯤ ꯋꯥꯡꯃꯗ ꯊꯥꯎ ꯀꯌꯥ ꯑꯃ ꯌꯣꯟꯅꯔꯤꯕ ꯑꯁꯤ ꯑꯇꯣꯞꯄ ꯗꯤꯁꯇ꯭ꯔꯤꯛꯇꯒꯤ ꯄꯨꯁꯤꯜꯂꯛꯇꯨꯅ ꯌꯣꯟꯅꯩ ꯍꯥꯏꯕꯒꯤ ꯄꯥꯎꯁꯨ ꯇꯥꯏ꯫ CNDFꯅ ꯍꯨꯟꯇꯥ ꯂꯥꯟꯃꯤ 26 ꯐꯥꯈ꯭ꯔꯦ, ꯏꯂꯦꯛꯁꯟ ꯏꯟꯁꯄꯦꯛꯇꯔ ꯍꯥꯠꯈ꯭ꯔꯦ꯫ ꯃ꯭ꯌꯥꯟꯃꯥꯔ ꯍꯨꯟꯇꯥ ꯂꯥꯟꯃꯤ 26ꯅ ꯆꯤꯟ ꯁ꯭ꯇꯦꯠꯀꯤ ꯐꯥꯂꯨꯝ ꯇꯥꯎꯟꯁꯤꯞꯇ ꯅꯨꯃꯤꯠ ꯀꯌꯥꯅꯤ ꯈꯨꯠ ꯊꯣꯛꯅꯔꯕ ꯃꯇꯨꯡꯗ ꯔꯦꯖꯤꯁꯇꯦꯟꯁ ꯐꯣꯔꯁꯁꯤꯡꯅ ꯋꯥꯔ ꯄ꯭ꯔꯤꯖꯅꯔ ꯑꯣꯏꯅ ꯐꯥꯈ꯭ꯔꯦ ꯍꯥꯏꯔꯤ꯫ ꯐꯥꯂꯨꯝ ꯇꯥꯎꯟꯁꯤꯞꯇ ꯇꯧꯈꯤꯕ ꯊꯥ ꯑꯅꯤꯔꯣꯝ ꯑꯁꯤꯗ ꯍꯨꯟꯇꯥ ꯂꯥꯟꯃꯤ ꯑꯃꯁꯨꯡ ꯔꯦꯖꯤꯁꯇꯦꯟꯁ ꯐꯣꯔꯁꯁꯤꯡꯒꯤ ꯃꯔꯛꯇ ꯆꯥꯎꯅ ꯈꯨꯠ ꯊꯣꯛꯅꯗꯨꯅ ꯂꯥꯛꯈꯤꯕꯅꯤ꯫ ꯃꯃꯥꯡ ꯆꯍꯤꯒꯤ ꯅꯕꯦꯝꯕꯔꯒꯤ ꯑꯉꯟꯕ ꯁꯔꯨꯛꯇꯒꯤ ꯍꯧꯗꯨꯅ ꯍꯨꯟꯇꯥ ꯂꯥꯟꯃꯤꯒꯤ ꯀꯂꯝ ꯑꯅꯤꯅ ꯐꯥꯗꯨꯅ ꯇꯥꯎꯟꯁꯤꯞ ꯇꯥꯏꯉꯣꯝ ꯐꯥꯂꯨꯝ ꯑꯃꯁꯨꯡ ꯋꯥꯏꯕꯨꯂꯥ ꯐꯥꯂꯨꯝ ꯔꯣꯗꯁꯤꯡꯗ ꯆꯪꯁꯤꯟꯅꯕ ꯍꯣꯠꯅꯗꯨꯅ ꯂꯥꯛꯈꯤꯕꯅꯤ꯫ ꯃ꯭ꯌꯥꯟꯃꯥꯔ ꯍꯨꯟꯇꯥ ꯂꯥꯟꯃꯤꯅ ꯐꯥꯂꯨꯝ ꯇꯥꯎꯟꯁꯤꯞ ꯆꯪꯁꯤꯟꯅꯕ ꯍꯣꯠꯅꯔꯛꯈꯤꯕꯗ ꯔꯦꯖꯤꯁꯇꯦꯟꯁ ꯐꯣꯔꯁꯁꯤꯡꯒ ꯆꯥꯎꯅ ꯈꯨꯠ ꯊꯣꯛꯅꯈꯤ꯫ ꯍꯧꯈꯤꯕ ꯑꯅꯤꯒꯤ ꯃꯃꯥꯡꯗ ꯆꯤꯟ ꯅꯦꯁꯅꯦꯜ ꯗꯤꯐꯦꯟꯁ ꯐꯣꯔꯁ, CNDFꯅ ꯃ꯭ꯌꯥꯟꯃꯥꯔ ꯍꯨꯟꯇꯥ ꯂꯥꯟꯃꯤ 14 ꯃꯁꯥꯅ ꯌꯥꯅ ꯆꯪꯖꯈ꯭ꯔꯕ ꯃꯇꯨꯡꯗ CNDF ꯑꯃꯁꯨꯡ ꯍꯨꯟꯇꯥ ꯂꯥꯟꯃꯤꯒꯤ ꯃꯔꯛꯇ ꯆꯥꯎꯅ ꯈꯨꯠ ꯊꯣꯛꯅꯈꯤꯕꯗ ꯑꯇꯣꯞꯄ ꯍꯨꯟꯇꯥ ꯂꯥꯟꯃꯤ 14 ꯑꯃꯁꯨ CNDFꯅ ꯍꯤꯡꯅ ꯐꯥꯈꯤ꯫ ꯊꯥ ꯑꯁꯤꯒꯤ 9ꯗ ꯐꯥꯂꯨꯝ ꯇꯥꯎꯟꯁꯤꯞꯇ ꯈꯣꯡꯂꯤ ꯚꯤꯂꯦꯖ ꯃꯅꯥꯛꯇ ꯃ꯭ꯌꯥꯟꯃꯥꯔ ꯍꯨꯟꯇꯥ ꯂꯥꯟꯃꯤ ꯑꯃꯁꯨꯡ ꯆꯤꯟ ꯔꯦꯖꯤꯁꯇꯦꯟꯁꯀꯤ ꯑꯄꯨꯟꯕ ꯐꯣꯔꯁꯁꯤꯡꯒꯤ ꯃꯔꯛꯇ ꯆꯥꯎꯅ ꯈꯨꯠ ꯊꯣꯛꯅꯗꯨꯅ ꯂꯥꯛꯂꯤ꯫ ꯈꯣꯡꯂꯤꯗ ꯍꯨꯟꯇꯥ ꯂꯥꯟꯃꯤꯅ ꯐꯥꯏꯇꯔ ꯖꯦꯠꯁꯤꯡ ꯁꯤꯖꯤꯟꯅꯗꯨꯅ CNDFꯀꯤ ꯃꯊꯛꯇ ꯅꯣꯡꯊꯛꯇꯒꯤ ꯂꯥꯟꯗꯥ ꯃꯔꯤꯔꯛ ꯆꯠꯊꯔꯛꯈꯤ ꯍꯥꯏꯅꯁꯨ CNDFꯀꯤ ꯋꯥꯉꯥꯡꯂꯣꯏ ꯁꯂꯥꯏ ꯇꯤꯃꯤꯅ ꯐꯣꯡꯗꯣꯔꯛꯈꯤ꯫ ꯑꯃꯔꯣꯝꯗ ꯃ꯭ꯌꯥꯟꯃꯥꯔ ꯂꯩꯉꯥꯛꯅ ꯉꯔꯥꯡ ꯄꯥꯡꯊꯣꯛꯈꯤꯕ ꯑꯅꯤꯔꯛꯁꯨꯕ ꯇꯥꯡꯀꯛꯀꯤ ꯃꯤꯈꯜ ꯑꯗꯨꯕꯨ ꯌꯦꯡꯁꯤꯟꯅꯕꯒꯤꯗꯃꯛꯇ ꯍꯨꯟꯇꯥ ꯂꯩꯉꯥꯛꯅ ꯈꯟꯈꯤꯕ ꯏꯂꯦꯛꯁꯟ ꯏꯟꯁꯄꯦꯛꯇꯔ ꯃꯥꯒ꯭ꯋꯦ ꯔꯤꯖꯟꯒꯤ ꯀꯥꯝ ꯇꯥꯎꯟꯁꯤꯞꯇ ꯑꯦꯝꯕꯨꯁ ꯇꯧꯗꯨꯅ ꯍꯥꯠꯈ꯭ꯔꯦ꯫ ꯑꯦꯝꯕꯨꯁ ꯇꯧꯈꯤꯕ ꯑꯗꯨꯗ ꯏꯂꯦꯛꯁꯟ ꯏꯟꯁꯄꯦꯛꯇꯔ ꯁꯤꯈꯤꯕꯒ ꯂꯣꯏꯅꯅ ꯀꯌꯥ ꯑꯃꯅ ꯁꯣꯛꯈꯤ ꯍꯥꯏꯔꯤ꯫ ꯌꯨꯝꯗ ꯗꯝꯄꯔ ꯇ꯭ꯔꯛ ꯊꯧꯖꯤꯜꯂꯛꯄꯗ ꯆꯍꯤ 4ꯒꯤ ꯑꯉꯥꯡ ꯌꯥꯎꯅ ꯃꯤꯑꯣꯏ ꯑꯅꯤ ꯁꯤꯔꯦ꯫ ꯑꯁꯥꯝꯒꯤ ꯁꯥꯎꯊ ꯀꯥꯝꯔꯨꯞꯀꯤ ꯃꯅꯨꯡ ꯆꯟꯕ ꯒꯣꯔꯥꯏꯃꯥꯔꯤꯒꯤ ꯔꯣꯕꯤꯠ ꯈꯨꯡꯒꯪꯗ ꯉꯔꯥꯡ ꯅꯨꯃꯤꯗꯥꯡ ꯑꯊꯦꯡꯕꯗ ꯀꯥ ꯍꯦꯟꯅ ꯁ꯭ꯄꯤꯗ ꯌꯥꯡꯅ ꯊꯧꯔꯛꯄꯗ ꯗꯝꯄꯔ ꯇ꯭ꯔꯛ ꯑꯃ ꯀꯟꯇ꯭ꯔꯣꯜ ꯃꯥꯡꯈꯤꯕꯗꯒꯤ ꯂꯝꯕꯤꯒꯤ ꯅꯥꯀꯜꯗ ꯂꯩꯕ ꯌꯨꯝ ꯑꯃꯗ ꯊꯧꯖꯤꯜꯂꯛꯄꯗ ꯆꯍꯤ 4ꯒꯤ ꯑꯉꯥꯡ ꯑꯃ ꯌꯥꯎꯅ ꯃꯤꯑꯣꯏ ꯑꯅꯤ ꯁꯤꯔꯦ, ꯑꯍꯨꯝ ꯑꯃꯅ ꯁꯥꯊꯤꯅ ꯁꯣꯛꯂꯦ ꯍꯥꯏꯔꯤ꯫ ꯑꯦꯖꯦꯟꯁꯤꯒꯤ ꯄꯥꯎꯅ ꯐꯣꯡꯗꯣꯔꯛꯄ ꯃꯇꯨꯡ ꯏꯟꯅ, ꯁ꯭ꯄꯤꯗ ꯌꯥꯡꯅ ꯊꯧꯔꯛꯈꯤꯕ ꯗꯝꯄꯔ ꯇ꯭ꯔꯛ ꯑꯗꯨ ꯂꯣꯅ ꯌꯥꯗꯕ ꯃꯑꯣꯡꯗ ꯁꯥꯎꯊ ꯀꯥꯝꯔꯨꯞꯇꯒꯤ ꯂꯩꯉꯣꯏ ꯄꯨꯊꯣꯛ ꯄꯨꯁꯤꯟ ꯇꯧꯕꯗ ꯆꯦꯟꯅꯕ ꯇ꯭ꯔꯛꯅꯤ꯫ ꯇ꯭ꯔꯛ ꯑꯁꯤ ꯀꯟꯇ꯭ꯔꯣꯜ ꯃꯥꯡꯗꯨꯅ ꯂꯝꯕꯤꯒꯤ ꯃꯇꯥꯏꯗ ꯊꯧꯖꯤꯜꯂꯛꯄꯗ ꯕ꯭ꯔꯦꯛ ꯐꯥꯕ ꯉꯝꯗꯗꯨꯅ ꯂꯝꯕꯤꯒꯤ ꯅꯥꯀꯜꯗ ꯈꯨꯗꯣꯡꯊꯤꯕ ꯊꯣꯛꯄ ꯃꯇꯝꯗ ꯒꯥꯔꯤꯁꯤꯡ ꯉꯥꯛꯅꯕ ꯁꯥꯗꯨꯅ ꯊꯝꯕ ꯑꯋꯥꯡꯕ ꯁ꯭ꯇ꯭ꯔꯛꯆꯔꯁꯤꯡ ꯑꯗꯨ ꯂꯥꯟꯊꯣꯛꯇꯨꯅ ꯌꯨꯝ ꯑꯗꯨꯗ ꯊꯧꯖꯤꯜꯂꯛꯈꯤꯕꯅꯤ꯫ ꯗꯝꯄꯔ ꯇ꯭ꯔꯛ ꯑꯗꯨ ꯌꯨꯝ ꯑꯗꯨꯗ ꯊꯧꯖꯤꯜꯂꯛꯈꯤꯕ ꯃꯇꯝ ꯑꯗꯨꯗ ꯌꯨꯝꯕꯨ ꯍꯁꯟ ꯑꯂꯤ ꯑꯃꯁꯨꯡ ꯏꯃꯨꯡ ꯃꯅꯨꯡꯒꯤ ꯃꯤꯑꯣꯏꯁꯤꯡꯗꯤ ꯇꯨꯝꯗꯨꯅ ꯂꯩꯈꯤ꯫ ꯇ꯭ꯔꯛ ꯑꯗꯨꯅ ꯊꯧꯖꯤꯟꯗꯨꯅ ꯌꯨꯝ ꯑꯗꯨ ꯑꯀꯥꯏ ꯑꯇꯣꯏ ꯊꯣꯛꯍꯜꯂꯕ ꯃꯇꯨꯡ ꯍꯁꯟ ꯑꯂꯤꯒꯤ ꯏꯃꯨꯡ ꯃꯅꯨꯡꯒꯤ ꯃꯤꯑꯣꯏ ꯃꯉꯥꯃꯛ ꯑꯇꯦꯛ ꯑꯀꯥꯏ ꯃꯔꯛꯇꯒꯤ ꯊꯣꯛꯂꯛꯄ ꯉꯝꯗꯅ ꯂꯩꯈꯤ꯫ ꯇꯨꯡꯗ ꯂꯩꯀꯥꯏꯒꯤ ꯃꯤꯑꯣꯏꯁꯤꯡꯅ ꯍꯁꯟ ꯑꯂꯤꯒꯤ ꯏꯃꯨꯡ ꯃꯅꯨꯡꯕꯨ ꯑꯇꯦꯛ ꯑꯀꯥꯏ ꯃꯔꯛ ꯑꯗꯨꯗꯒꯤ ꯂꯧꯊꯣꯛꯄꯗ ꯁꯥꯂꯦꯍꯥ ꯈꯥꯇꯨꯟ ꯑꯃꯗꯤ ꯃꯍꯥꯛꯀꯤ ꯆꯍꯤ 4ꯒꯤ ꯃꯆꯥꯅꯨꯄꯤ ꯃꯥꯖꯦꯗꯥ ꯈꯥꯇꯨꯟ ꯁꯤꯅ ꯐꯪꯈꯤꯕꯅꯤ꯫ ꯍꯁꯟ ꯑꯂꯤ ꯑꯃꯁꯨꯡ ꯑꯇꯣꯞꯄꯁꯤꯡ ꯑꯗꯨꯅ ꯂꯥꯌꯦꯡ ꯆꯠꯊꯔꯤ ꯍꯥꯏꯔꯤ꯫